ꯑꯩꯅ ꯇꯣꯝ ꯉꯥꯏꯒꯤ ꯆꯥꯏꯕ ꯑꯩꯈꯣꯏ ꯅꯅꯥꯎꯗꯤ ꯃꯥ ꯃꯈꯣꯡ ꯆꯠꯄ ꯑꯗꯨꯝ ꯆꯠꯊꯕ ꯇꯣꯝꯕꯤꯗꯣ ꯌꯦꯡꯍꯜꯂꯣ ꯃꯌꯥꯝꯁꯤꯅ ꯑꯩꯒꯤ ꯑꯌꯨꯛꯀꯤ ꯕ꯭ꯔꯦꯛꯐꯥꯁꯅꯤ ꯆꯥꯒ ꯇꯟꯒ ꯆꯥ ꯐꯪꯖꯔꯗꯤ ꯂꯣꯏꯔꯦ ꯑꯩꯗꯤ ꯆꯥꯗ ꯉꯥꯎꯖꯕꯤꯅꯤꯅ ꯅꯠꯇ꯭ꯔꯥ ꯃꯌꯥꯝꯗꯤ ꯆꯥ ꯄꯥꯝꯕ꯭ꯔꯣ ꯍꯦꯜꯂꯣ ꯑꯦꯚ꯭ꯔꯤꯋꯥꯟ ꯍꯩ ꯑꯅꯧꯕ ꯚꯤꯗꯤꯑꯣꯁꯤꯗ ꯃꯌꯥꯝ ꯄꯨꯝꯅꯃꯛꯄꯨ ꯇꯔꯥꯝꯅ ꯑꯣꯛꯆꯔꯤ ꯍꯧꯖꯤꯛ ꯁꯛꯀꯐꯝꯗ ꯃꯌꯥꯝ ꯉꯁꯤꯗꯤ ꯁꯟꯗꯦꯅꯤꯅ ꯑꯌꯨꯛꯀꯤ ꯕ꯭ꯔꯦꯛꯐꯥꯁ ꯇꯧꯔꯦ ꯑꯉꯥꯡꯒꯤ ꯁ꯭ꯀꯨꯜꯒꯤ ꯗ꯭ꯔꯦꯁ ꯅꯨꯡ ꯁꯨꯗꯣꯛ ꯈꯣꯠꯇꯣꯛꯅ ꯂꯣꯏꯔꯦ ꯑꯗꯣ ꯍꯧꯖꯤꯛ ꯑꯩ ꯍꯧꯖꯤꯛꯁꯦ ꯑꯩꯈꯣꯏ ꯅꯅꯥꯎꯒꯤ ꯃꯁꯝꯁꯦ ꯀꯛꯄꯤꯔꯨꯒꯦ ꯇꯧꯕꯅꯦꯕꯀꯣ ꯂꯩ ꯃꯥꯏ ꯃꯁꯝꯁꯦ ꯁꯥꯡꯕꯅꯗꯤ ꯑꯩ ꯁꯃꯥꯡꯗꯣꯡ ꯂꯧꯕꯤꯔꯒꯦ ꯇꯧꯕꯅꯦ ꯑꯗꯣ ꯃꯥ ꯁꯃꯥꯡꯗꯣꯡ ꯂꯧꯔꯣꯏꯁꯤ ꯁꯃꯥꯡꯗꯣꯡ ꯂꯧꯊꯣꯛꯑꯁꯤꯅ ꯅꯪꯅ ꯁꯝꯁꯦ ꯍꯥ ꯌꯥꯕ꯭ꯔꯣ ꯃꯁꯝꯁꯦ ꯌꯥꯝ ꯁꯥꯡꯉꯦ ꯑꯗꯣ ꯀꯛꯄꯤꯔꯨꯒꯦ ꯇꯧꯅꯤ ꯑꯩꯈꯣꯏ ꯃꯄꯥꯅ ꯀꯛꯄꯤꯕꯗꯣ ꯁꯪꯗ꯭ꯔꯦ ꯃꯥ ꯍꯟꯗꯛ ꯃꯔꯛꯁꯦ ꯒꯨꯍꯥꯇꯤꯗꯕꯨ ꯆꯠ ꯀꯁꯥꯔꯗꯕꯨ ꯆꯠ ꯑꯗꯨꯝ ꯇꯧ ꯂꯩꯔꯤꯉꯩꯗꯅꯦꯀꯣ ꯃꯥ ꯁꯪꯗ꯭ꯔꯦ ꯑꯗꯨꯅ ꯑꯩꯅ ꯉꯁꯤ ꯄꯨꯕꯤꯔꯒ ꯆꯠꯂꯨꯔꯒꯦ ꯃꯌꯥꯝꯗꯗꯤ ꯌꯦꯡꯃꯤꯟꯅꯁꯤ ꯅꯨꯡꯁꯥꯅ ꯅꯨꯡꯁꯥ ꯁꯥꯔꯤꯕ ꯆꯠꯃꯤꯟꯅꯔꯁꯤ ꯑꯗꯨꯏꯗꯤ ꯅꯨꯡꯁꯥꯁꯦ ꯌꯥꯝ ꯁꯥꯔꯤꯕ ꯈꯨꯠꯁꯥꯁꯦ ꯀꯤꯖꯕ ꯀꯤꯖꯔꯦ ꯆꯠꯀꯗꯧꯔꯤꯁꯦ ꯄꯥꯏꯔ ꯆꯠꯈꯠꯄ ꯍꯧꯔꯦ ꯅꯅꯥꯎ ꯃꯁꯝꯗꯣ ꯑꯩꯅ ꯀꯛꯑꯔꯣꯏꯁꯤ ꯄꯥꯝꯃꯨꯏ ꯍꯥꯏꯔꯤꯕꯅꯤ ꯄꯦ ꯄꯨꯔ ꯆꯠꯂꯦ ꯅꯍꯥꯟ ꯈꯤꯇꯪꯅ ꯂꯣꯡꯊꯣꯛꯈ꯭ꯔꯗꯤ ꯇꯣꯛꯑꯦ ꯄꯦꯁꯦ ꯅꯠꯇ꯭ꯔꯥ ꯍꯧꯖꯤꯛ ꯂꯣꯡꯉꯣꯏꯗ ꯅꯨꯡꯁꯤꯠ ꯁꯤꯠꯇꯕꯅꯤꯅ ꯇꯣꯝꯁꯨ ꯐꯪꯗ꯭ꯔꯦ ꯅꯨꯡꯁꯥꯅ ꯑꯃ ꯁꯥꯔꯤꯕ ꯆꯠꯇꯣꯔꯤꯃꯤꯅꯦ ꯋꯥꯠꯂꯤꯅꯦ ꯆꯠꯇꯣꯔꯤꯁꯦ ꯑꯩꯅ ꯇꯣꯝ ꯉꯥꯏꯒꯤ ꯆꯥꯏꯕ ꯑꯩꯈꯣꯏ ꯅꯅꯥꯎꯗꯤ ꯃꯥ ꯃꯈꯣꯡ ꯆꯠꯄ ꯑꯗꯨꯝ ꯅꯪꯉꯨꯅꯦ ꯑꯩꯇꯅꯦ ꯋꯥꯗꯣꯔꯤꯁꯦ ꯃꯥ ꯍꯥꯏꯕ ꯑꯗꯨꯁꯨ ꯇꯣꯝꯗꯣ ꯉꯥꯏ ꯂꯩꯗꯣꯏꯁꯨ ꯃꯇꯝꯗꯣ ꯊꯦꯡꯒꯗꯧꯔꯦ ꯑꯗꯨꯅ ꯈꯣꯡꯅ ꯑꯗꯨꯝ ꯆꯠꯈꯠꯂꯦ ꯂꯥꯛꯑ ꯑꯗꯨꯝ ꯇꯣꯡꯉꯒꯦ ꯑꯗꯨ ꯁꯥꯔꯤꯕ ꯈꯨꯠꯁꯥꯁꯦ ꯃꯃꯥꯡꯗ ꯂꯪꯉꯦ ꯅꯅꯥꯎ ꯅꯨꯡꯉꯥꯏꯕ꯭ꯔꯥ ꯆꯠꯂꯤꯁꯦ ꯅꯨꯡꯉꯥꯏꯀꯣ ꯑꯩꯈꯣꯏ ꯅꯅꯥꯎ ꯀꯧꯕ ꯆꯪꯈ꯭ರೆ ꯃꯥꯏ ꯃꯁꯝꯁꯦ ꯊꯨꯅ ꯌꯥꯝ ꯁꯥꯡꯉꯦ ꯈꯔ ꯇꯦꯜꯍꯜꯂꯣ ꯅꯥꯔꯨꯝꯁꯤꯅ ꯑꯃꯨꯛ ꯍꯦꯟꯅ ꯇꯦꯜꯍꯟꯕꯤꯗꯣ ꯇꯧ ꯑꯁꯤꯗ ꯈꯤꯇꯪ ꯁꯥꯡꯍꯜꯂꯒ ꯌꯥꯝ ꯁꯥꯡꯉꯤ ꯃꯥꯏ ꯃꯁꯝꯁꯦ ꯊꯨꯅ ꯊꯥ ꯑꯃꯗ ꯑꯅꯤꯔꯛ ꯀꯛꯄ ꯖꯥꯠꯅꯦꯕ ꯃꯥꯏ ꯃꯁꯝꯁꯦ ꯌꯥꯝ ꯁꯥꯡꯉꯦ ꯌꯥꯝ ꯊꯨꯅ ꯍꯔꯥꯎꯔꯕ ꯍꯔꯥꯎꯔꯦꯀꯣ ꯀꯛꯇꯣꯔꯃꯤꯅ ꯁꯤꯒꯤ ꯂꯝꯕꯤꯁꯦ ꯆꯪꯉꯔꯒ ꯍꯥꯎ ꯂꯩꯌꯦꯕꯀꯣ ꯍꯥꯎꯗꯣꯛꯑꯅꯤ ꯑꯩꯈꯣꯏꯅ ꯅꯍꯥꯟꯃꯨꯛ ꯐꯨꯠꯕꯣꯜ ꯌꯦꯡ ꯆꯠꯂꯨꯕꯗꯣ ꯑꯗꯨꯝ ꯆꯠꯈ꯭ꯔꯒ ꯒꯧꯅꯨꯒꯣꯔꯥꯏꯗꯣ ꯇꯥꯕꯁꯨ ꯌꯥꯏ ꯂꯣꯏꯁꯜꯂꯛꯑꯦ ꯃꯥꯏ ꯃꯁꯝ ꯀꯛꯄꯁꯦ ꯅꯅꯥꯎ ꯅꯪ ꯅꯁꯥ ꯃꯁꯛ ꯈꯪꯖꯔꯤꯕ꯭ꯔꯣ ꯑꯅꯦ ꯐꯖꯊꯣꯛꯑꯕ ꯌꯥꯝ ꯑꯩꯈꯣꯏ ꯍꯜꯂꯦ ꯁꯝ ꯀꯛꯂꯣꯏꯗꯅ ꯍꯜꯂꯛꯄꯁꯤꯒꯗꯤ ꯊꯣꯛꯂꯛꯄꯒ ꯇꯣꯡ ꯐꯪꯉꯦ ꯑꯗꯨꯝ ꯇꯣꯡꯉꯦ ꯑꯩꯈꯣꯏ ꯅꯅꯥꯎꯒꯤ ꯐꯥꯏꯅꯦꯜ ꯂꯨꯛꯁꯦ ꯁꯨꯃꯥꯏꯅ ꯑꯣꯏꯔꯦ ꯅꯅꯥꯎ ꯎꯗꯣꯏ ꯄꯨꯖꯩꯕꯣ ꯍꯜꯂꯦ ꯅꯨꯡꯁꯥ ꯈꯨꯠꯁꯥꯁꯤ ꯌꯦꯡꯉꯣ ꯀꯤꯕ ꯑꯃ ꯄꯣꯛꯑꯦ ꯑꯩꯈꯣꯏ ꯅꯅꯥꯎꯁꯦ ꯃꯁꯛ ꯈꯪꯗ꯭ꯔꯦꯍꯦ ꯐꯖꯕꯗ ꯍꯤꯔꯣ ꯃꯥꯜꯂꯦꯍꯦ ꯑꯩꯈꯣꯏ ꯆꯠꯐꯝꯗ ꯍꯧꯖꯤꯛ ꯆꯠꯂꯤꯃꯤ ꯃꯌꯥꯝ ꯍꯧꯔꯦ ꯑꯩꯈꯣꯏ ꯊꯥꯕ ꯇꯥꯗ꯭ꯔꯦ ꯁꯥꯕꯅꯤꯅ ꯐꯥꯇꯤꯒ ꯆꯨꯞꯄ ꯆꯠꯂꯦ ꯃꯥꯗꯤ ꯐꯥꯇꯤ ꯃꯅꯨꯡꯗ ꯆꯪꯉꯨ ꯀꯥꯏ ꯌꯥꯗꯦ ꯆꯠꯈ꯭ꯔꯦ ꯃꯃꯥꯡꯗ ꯏꯁꯩ ꯑꯃꯨꯛ ꯆꯠꯂ ꯑꯃꯨꯛ ꯆꯥꯛ ꯊꯣꯡꯉꯨꯗꯣꯏꯅꯤ ꯌꯥꯝ ꯆꯥꯛ ꯊꯣꯡꯕ ꯑꯃꯨꯛ ꯆꯪꯉꯦ ꯍꯋꯥꯏ ꯑꯣꯏꯅ ꯐꯨꯀꯠꯂꯦ ꯍꯤꯟꯖꯥꯡꯁꯦ ꯍꯋꯥꯏ ꯑꯣꯏꯅ ꯊꯣꯡꯉꯒ ꯆꯥꯔꯒꯦꯅꯀꯣ ꯑꯩꯅ ꯍꯋꯥꯏꯁꯦ ꯐꯨꯀꯠꯂꯀꯥꯟꯗ ꯑꯩꯈꯣꯏ ꯃꯄꯥ ꯉꯥ ꯂꯩꯔꯒ ꯂꯥꯛꯑꯦ ꯉꯥ ꯃꯈꯜ ꯑꯅꯤꯒ ꯇꯧꯔꯒ ꯂꯩꯔꯛꯑꯦ ꯀꯟꯗꯂꯥ ꯑꯃꯒ ꯔꯧꯒ ꯇꯧꯔ ꯂꯩꯔꯦ ꯉꯥꯁꯤꯁꯨ ꯊꯣꯡꯉꯣ ꯍꯥꯏ ꯃꯥ ꯍꯥꯏꯕ ꯍꯋꯥꯏꯁꯦ ꯈꯔ ꯆꯥꯅꯤꯡꯕ ꯋꯥꯠꯂꯦ ꯑꯗꯨꯅ ꯉꯥꯁꯦ ꯆꯥꯝꯊꯣꯛꯑꯦ ꯑꯗꯨꯒ ꯃꯆꯨꯒ ꯊꯨꯝꯒ ꯇꯧꯔ ꯇꯣꯠꯂꯦ ꯁꯤꯁꯨ ꯉꯧꯊꯣꯛꯑꯒ ꯊꯣꯡꯗꯣꯛ ꯈꯣꯠ ꯇꯧꯔꯒꯦ ꯑꯩꯅ ꯉꯥ ꯊꯥꯎꯁꯤꯁꯨ ꯌꯥꯝ ꯐꯖꯩꯌꯦ ꯉꯥ ꯊꯥꯎꯁꯤꯁꯨ ꯈꯥꯃꯦꯟ ꯈꯔ ꯇꯤꯜꯍꯧ ꯈꯔ ꯇꯧꯔꯒ ꯉꯧꯔꯒꯦ ꯑꯗꯨꯒ ꯀꯨꯀꯔꯗ ꯇꯧꯔꯒ ꯍꯋꯥꯏꯁꯤꯁꯨ ꯆꯥꯕꯗꯤ ꯆꯥꯏꯌꯦ ꯑꯗꯣ ꯑꯩ ꯀꯨꯀꯔꯗ ꯊꯣꯡꯉꯒ ꯆꯥꯕꯁꯦ ꯈꯔ ꯄꯥꯝꯗꯦ ꯁꯤꯒꯤ ꯀꯣꯡꯒꯣꯟꯁꯦ ꯆꯥꯕ ꯐꯠꯇꯦ ꯍꯥꯏꯅꯗ꯭ꯔꯗꯣ ꯑꯗꯨꯅꯁꯨ ꯀꯨꯀꯔꯗ ꯊꯣꯡꯕꯁꯦ ꯅꯥꯟ ꯂꯥꯎꯕꯗꯣ ꯑꯗꯨ ꯈꯔꯁꯨ ꯄꯥꯝꯗꯦꯕ ꯑꯩꯅ ꯍꯋꯥꯏ ꯊꯣꯡꯕꯁꯦꯀꯣ ꯑꯗꯨꯗꯒꯤꯗꯤ ꯉꯥꯁꯤꯁꯨ ꯉꯧꯈꯠꯂꯦ ꯐꯖꯕꯤ ꯄꯦꯟꯁꯤꯒ ꯇꯧꯔꯒ ꯉꯧꯔꯦ ꯑꯗꯩꯗꯤ ꯍꯋꯥꯏꯁꯤꯁꯨ ꯍꯥꯏꯐꯦꯠ ꯃꯨꯟꯖꯜꯂꯦ ꯉꯥ ꯉꯧꯅ ꯑꯗꯩ ꯉꯥ ꯉꯧ ꯂꯣꯏꯔꯛꯄꯗ ꯍꯋꯥꯏꯁꯤꯁꯨ ꯑꯩꯅ ꯑꯃꯨꯛ ꯁꯣꯛ ꯇꯧꯁꯜꯂꯦ ꯑꯗꯩꯗꯤ ꯁꯤꯁꯤꯅ ꯀꯟꯗꯥꯗꯁꯨ ꯉꯧꯕ ꯂꯣꯏꯁꯜꯂꯛꯑꯦꯕꯀꯣ ꯁꯤ ꯍꯋꯥꯏ ꯁꯣꯛ ꯇꯧ ꯂꯣꯏꯔꯀꯥꯟꯗ ꯚꯤꯗꯤꯑꯣꯁꯦ ꯃꯈꯥ ꯇꯥꯕ ꯑꯃꯨꯛ ꯂꯧꯕ ꯉꯝꯗ꯭ꯔꯦ ꯑꯩ ꯍꯧꯖꯤꯛꯁꯦ ꯕꯣꯠ ꯍꯥꯞꯆꯧꯒꯦꯅ ꯂꯣꯏꯁꯟꯕ ꯂꯣꯏꯔꯦ ꯑꯌꯨꯛꯀꯤ ꯀꯩꯅꯣ ꯕ꯭ꯔꯦꯛꯐꯥꯁ ꯆꯥ ꯂꯣꯏꯔ ꯃꯇꯨꯡꯗ ꯕꯣꯠ ꯍꯥꯞꯆꯧꯒꯦ ꯇꯧꯕꯗ ꯑꯩꯈꯣꯏ ꯏꯄꯨꯍꯣꯏꯅꯤ
ꯑꯩꯈꯣꯏ ꯃꯄꯥ ꯍꯣꯏ ꯆꯠꯂꯨꯔꯦꯕꯀꯣ ꯃꯤꯌꯥꯝ ꯇꯤꯜꯂꯤ ꯍꯥꯏꯕꯗꯣ ꯑꯩ ꯆꯠꯇ꯭ꯔꯦ ꯑꯗꯨꯅ ꯕꯥꯔꯣꯒꯤ ꯆꯥꯛ ꯏꯁꯤꯡ ꯇꯣꯛꯑꯦ ꯑꯗꯣ ꯇꯣꯛꯑ ꯃꯇꯨꯡꯗ ꯍꯧꯖꯤꯛ ꯃꯤ ꯈꯔ ꯍꯥꯡꯉꯅꯦꯅ ꯍꯥꯏꯕꯀꯣ ꯁꯤ ꯃꯇꯝꯁꯦ ꯆꯍꯤꯒꯤ ꯁꯨꯃꯥꯏꯅ ꯑꯗꯨꯝ ꯍꯥꯞꯄꯤ ꯑꯩ ꯑꯌꯨꯛ ꯉꯟꯅꯗꯤ ꯆꯠꯂꯒ ꯍꯥꯞꯇꯦ ꯃꯤ ꯆꯤꯟꯕꯗꯣ ꯉꯥꯏꯕꯗꯣ ꯂꯥꯏꯟ ꯌꯥꯝ ꯂꯦꯞꯄꯗꯣ ꯇꯜꯂꯦꯅꯀꯣ ꯑꯗꯣ ꯍꯧꯖꯤꯛ ꯈꯔꯗꯤ ꯍꯥꯡꯉꯝꯃꯅꯤ ꯑꯗꯨꯅ ꯂꯣꯏꯁꯟꯕ ꯂꯣꯏꯔꯦ ꯗ꯭ꯔꯦꯁꯤꯡ ꯑꯗꯨꯝ ꯁꯦꯠꯆꯜꯂꯦ ꯑꯩꯈꯣꯏ ꯃꯄꯥ ꯂꯧ ꯂꯥꯛꯑꯦ ꯁꯤ ꯆꯠꯂꯨꯔꯒꯦ ꯃꯌꯥꯝꯗꯨꯗꯤ ꯌꯧꯔꯒ ꯅꯝꯕ ꯌꯥꯔꯒꯗꯤ ꯁꯨꯝ ꯅꯝꯃꯛꯀꯦ ꯃꯅꯨꯡ ꯅꯝꯗ꯭ꯔꯁꯨ ꯃꯄꯥꯟꯗ ꯃꯤ ꯇꯤꯜꯂꯤꯕ ꯈꯣꯠꯂꯤꯕ ꯑꯗꯨꯝ ꯂꯩꯔꯝ ꯆꯥꯔꯒꯗꯤ ꯁꯨꯝ ꯅꯝꯃꯛꯀꯦ ꯑꯗꯩꯗꯤ ꯌꯦꯡꯃꯤꯟꯅꯁꯤ ꯃꯌꯥꯝ ꯑꯩ ꯁ꯭ꯀꯨꯜ ꯌꯧꯔꯦ ꯃꯤꯗꯤ ꯌꯥꯝ ꯂꯩꯅꯔꯝꯗ꯭ꯔꯦ ꯑꯗꯣ ꯍꯧꯖꯤꯛ ꯆꯥꯛ ꯆꯥꯅꯕ ꯑꯌꯥꯝꯕ ꯑꯣꯏꯒꯟꯕꯅꯤꯅꯀꯣ ꯈꯔ ꯑꯃꯁꯨ ꯍꯥꯞꯄꯅꯤ ꯆꯠꯅꯈ꯭ꯔꯦ ꯑꯩꯈꯣꯏ ꯃꯄꯥꯗꯤ ꯍꯥꯞꯄꯕꯅꯤ ꯅꯪꯗꯤ ꯍꯥꯞꯄ ꯅꯠꯇ꯭ꯔꯣ ꯈꯨꯗꯣꯝꯕꯤꯗꯣ ꯑꯝꯇ ꯌꯦꯡꯍꯜꯂꯣ ꯑꯩ ꯍꯧꯖꯤꯛ ꯍꯥꯞꯄꯨꯔꯒꯦ ꯁꯦ Mending ngomong aja hello. Happy enjoy ngasih bon mic. Ngay lấy đi. Kau minang lo. em apa lo ya mina haji khalla ge nile hori do khana nam lai ni chala ge jum jaro ga mu theng na rasi me mai yum ne re video che continue to ro ge ya ware hadi line me am sang na le pakpani na ko adura jorom dai kanda mu break ki seksa bhi break pi buda duga mu thong lon laga pung am khai mu lola leire ado ngai bado wai aduna video se sai sa sum lesan ge nan sunday gi blog ga asi bot habe blog siga masara sum mem da share to jara ge mem da de inga si video se sai sa lo san jara ge ko ba lo san jara ge ba ko ana bo thengna bi bi sina ore ga nai sina si bo nu si video na subscribe ta bi ro so like ta mem video se nu ngai bi ga di tham video da na singa si sai sa bye